ꯑꯣꯟꯊꯣꯛꯅ ꯐꯖꯈ꯭ꯔꯦꯗ ꯑꯩꯒꯤ ꯅꯨꯄꯥꯁꯦ ꯑꯁ ꯇꯨꯝꯂꯤꯕꯅꯤ ꯏꯀꯥꯏꯗ ꯃꯥꯅꯤ ꯁꯤꯕꯨ ꯏꯁ ꯀꯩꯗꯧꯕ ꯏꯀꯥꯏꯗꯣꯏꯕ ꯅꯪꯉꯣꯟꯗꯗꯤ ꯑꯣ ꯑꯗꯨꯗꯤ ꯑꯩꯁꯨ ꯈꯪꯖꯗ꯭ꯔꯦ ꯑꯗꯣ ꯑꯩꯗꯤ ꯐꯖꯗ꯭ꯔꯣ ꯍꯦꯃꯥ ꯀꯩꯅꯣ ꯃꯤ ꯇꯥꯃꯣ ꯊꯥꯗꯣꯛꯑꯁꯦ ꯑꯣꯐꯤꯁ ꯆꯠꯄ ꯊꯦꯡꯈ꯭ꯔꯅꯦꯕ ꯊꯦꯡꯖꯅꯨ ꯇꯨꯃꯤꯟ ꯂꯩꯌꯨ ꯋꯥ ꯑꯝꯇ ꯉꯥꯡꯒꯅꯨ ꯇꯥꯃꯣ ꯑꯁ ꯊꯥꯗꯣꯛꯎꯕꯁꯦ ꯒꯥꯔꯤ ꯂꯥꯛꯑ ꯃꯥꯜꯂꯦ ꯊꯥꯗꯣꯛꯎꯕꯁꯦ ꯑꯗꯨꯗꯤ ꯑꯩ ꯑꯃꯨꯛ ꯆꯠꯎꯈꯤꯒꯦ ꯐꯖꯅ ꯂꯩꯔꯝꯃꯨ ꯂꯦꯃꯟ ꯁꯦ ꯗꯣꯛꯇꯔ ꯀꯃꯥꯏ ꯇꯧꯔꯒꯦ ꯄꯨꯟꯁꯤ ꯈꯣꯡꯆꯠꯁꯤ ꯅꯨꯡꯁꯤꯗ꯭ꯔꯥ ꯅꯪ ꯑꯩꯒꯤ ꯇꯧꯏꯕ ꯀꯥꯎꯉꯝꯂꯔꯣꯏꯗꯕ ꯋꯥꯔꯤ ꯑꯃꯁꯨ ꯃꯄꯨ ꯃꯥꯅ ꯏꯕꯤꯔꯤ ꯆꯦꯃꯥꯏ ꯂꯤꯁꯤꯡ ꯏꯗꯨꯅꯁꯨ ꯑꯩꯈꯣꯏ ꯑꯅꯤ ꯅꯨꯡꯁꯤꯕꯒꯤ ꯋꯥꯔꯤꯗꯤ ꯂꯣꯏꯕ ꯅꯥꯏꯔꯣꯏꯌꯦ ꯑꯗꯨꯕꯨ ꯑꯃꯨꯛꯁꯨ ꯍꯪꯖꯩ ꯑꯁꯨꯛ ꯅꯨꯡꯁꯤꯕꯤ ꯅꯪꯁꯦ ꯑꯩꯕꯨ ꯊꯥꯗꯣꯛꯇꯨꯅ ꯆꯠꯈꯤꯗ꯭ꯔꯥ ꯑꯉꯥꯡꯁꯤ ꯀꯅꯥꯅꯣ ꯑꯩꯅ ꯈꯜꯂꯨꯕ ꯄꯨꯝꯅꯃꯛ ꯂꯥꯜꯂꯕ ꯑꯔꯦꯝꯕ ꯇꯥꯔꯕ ꯅꯪꯅ ꯈꯜꯂꯤꯗꯣ ꯑꯣꯟꯅꯔꯦ ꯃꯥꯂꯦꯝꯉꯥꯟꯕ ꯑꯗꯨꯗꯤ ꯍꯥꯏꯌꯨ ꯑꯉꯥꯡꯁꯤ ꯀꯅꯥꯅꯣ ꯀꯅꯥꯏ ꯃꯆꯥꯅꯣ ꯃꯥꯂꯦꯝꯉꯥꯟꯕ ꯂꯝꯆꯠ ꯌꯥꯎꯗꯕꯤ ꯑꯔꯣꯟꯕ ꯇꯅ ꯊꯟꯕꯤ ꯂꯧꯅꯝꯗꯨꯅ ꯃꯤꯕꯨ ꯐꯥꯒꯦ ꯈꯟꯕ ꯇꯨꯀꯠꯆꯩ ꯑꯩ ꯅꯪꯕꯨ ꯇꯨꯀꯠꯆꯩ ꯅꯪ ꯑꯩꯅ ꯍꯥꯏꯁꯦ ꯑꯝꯇ ꯇꯥꯕꯤꯌꯨꯕ ꯄꯦꯜꯂꯦ ꯈꯥꯔꯦ ꯅꯪꯒꯤ ꯅꯨꯡꯁꯤ ꯆꯤꯔꯣꯜ ꯇꯥꯅꯕ ꯑꯩꯒꯤ ꯅꯥ ꯄꯥꯟꯗꯦ ꯁꯛꯂꯣꯟ ꯄꯨꯕꯤ ꯅꯁꯥꯒꯤ ꯑꯣꯏꯖꯕ ꯈꯛ ꯌꯦꯡꯂꯒ ꯃꯤꯒꯤ ꯊꯃꯣꯏꯕꯨ ꯁꯥꯟꯅꯕ ꯉꯝꯕꯤ ꯂꯩꯇꯁꯨ ꯅꯪꯗꯤ ꯅꯥꯇꯣꯟ ꯆꯥꯕꯤ ꯂꯩꯔꯥꯡꯗꯦꯛꯁꯦꯟ ꯇꯣꯜꯂꯦ ꯃꯥ ꯀꯩꯗꯧꯔꯒꯦꯅꯦ ꯅꯪꯕꯨ ꯅꯨꯡꯗꯥꯡꯁꯤꯗ ꯅꯀꯣꯏꯌꯣ ꯅꯔꯥꯡꯉꯣ ꯇꯧꯔꯤꯗꯨꯕꯣ ꯑꯣ ꯁꯦꯟ ꯄꯥꯏꯈꯠꯂꯦꯅ ꯇꯥꯏꯅꯦ ꯇꯥꯅꯕ ꯍꯣꯠꯅꯔꯤꯉꯩꯗ ꯀꯣꯏ ꯀꯛꯄꯒ ꯃꯇꯝ ꯁꯪꯗ꯭ꯔꯦ ꯏꯃꯥ ꯑꯁꯤꯅ ꯉꯥꯡꯕ ꯑꯇꯩ ꯑꯃ ꯂꯥꯏꯔꯤ ꯄꯥꯎ ꯅꯨꯡꯉꯥꯏꯕ ꯑꯃ ꯇꯧꯅꯤ ꯂꯥꯛꯏꯅꯦ ꯏꯃꯥ ꯀꯔꯤ ꯄꯥꯎꯅꯣꯅꯦ ꯅꯪꯕꯣ ꯑꯣ ꯑꯩꯈꯣꯏ ꯃꯥꯂꯦꯝꯉꯥꯟꯕꯗꯣ ꯅꯨꯄꯤ ꯆꯦꯜꯂꯦꯃꯤ ꯏꯃꯥ ꯍꯩꯃꯥ ꯑꯁꯦꯡꯕ꯭ꯔꯅꯦ ꯅꯪ ꯍꯥꯏꯁꯤꯕꯣ ꯁꯦꯡꯉꯝꯃꯦꯃꯤ ꯏꯃꯥ ꯑꯁ ꯑꯩꯗꯤ ꯑꯣꯟꯊꯣꯛꯅ ꯅꯨꯡꯉꯥꯏꯔꯦꯗ ꯑꯣ ꯅꯨꯡꯉꯥꯏꯒꯗꯕꯅꯤ ꯏꯃꯥ ꯆꯨꯝꯗꯤ ꯆꯨꯝꯃꯦꯀꯣ ꯅꯪ ꯄꯥꯎꯁꯦ ꯆꯨꯝꯃꯝꯅꯦꯃꯤ ꯏꯃꯥ ꯅꯃꯧꯗ ꯅꯠꯇꯦ ꯅꯁꯨꯁꯨ ꯌꯥꯎꯔꯝꯅꯤ ꯏꯃꯥ ꯃꯁꯤ ꯑꯉꯥꯡꯁꯤꯗꯤ ꯑꯉꯥꯎꯕꯁꯤꯅ ꯍꯦꯛ ꯉꯥꯡꯕ ꯑꯃ ꯑꯩꯈꯣꯏ ꯃꯥꯁꯤ ꯊꯥꯖꯗ꯭ꯔꯤ ꯃꯥꯜꯂꯦ ꯍꯧꯖꯤꯛꯇꯤ ꯀꯩꯗꯧꯔꯕ ꯑꯩꯅ ꯉꯔꯥꯡ ꯍꯥꯏꯕꯗꯣ ꯍꯩꯁ ꯉꯁꯤ ꯅꯪ ꯑꯩꯅ ꯍꯣꯠꯅꯗꯣꯏꯁꯦ ꯇꯨꯡꯗ ꯂꯥꯛꯀꯗꯕ ꯏꯆꯥꯗꯨꯒꯤꯗꯃꯛꯇꯅꯤ ꯃꯥꯕꯨ ꯃꯤ ꯑꯣꯏꯅꯕ ꯁꯦꯝꯕꯗꯨꯅꯤ ꯑꯩꯈꯣꯏꯅꯤꯒꯤ ꯊꯧꯗꯥꯡꯁꯦ ꯃꯤꯑꯣꯏꯕ ꯑꯃ ꯑꯣꯏꯕꯒꯤ ꯋꯥ ꯉꯥꯡꯕꯤꯌꯨ ꯅꯆꯥ ꯇꯥꯕꯗ ꯌꯥꯝ ꯋꯥꯏ ꯑꯗꯨꯗꯤ ꯃꯁꯦ ꯌꯥꯝ ꯊꯨꯅ ꯍꯜꯂꯟꯀꯣ ꯈꯪꯉꯕꯣ ꯌꯥꯝ ꯊꯨꯅ ꯍꯜꯂꯟꯀꯣ ꯄꯥꯕꯨꯡ ꯑꯩ ꯃꯥꯕꯨ ꯊꯥꯗꯣꯛꯄ ꯀꯩꯁꯨ ꯉꯝꯃꯣꯏ ꯑꯩꯕꯨ ꯍꯥꯠꯀꯅꯤ ꯍꯥꯏꯔꯁꯨ ꯃꯥꯕꯨꯗꯤ ꯁꯨꯡꯊꯥ ꯊꯥꯗꯣꯛꯄ ꯉꯝꯃꯣꯏ ꯅꯄꯥ ꯑꯩꯅ ꯍꯥꯏꯕ ꯋꯥꯗꯒꯤ ꯅꯨꯄꯤꯁꯤꯅ ꯍꯦꯟꯅ ꯂꯨꯔꯕ ꯅꯠꯇ꯭ꯔꯣ ꯅꯨꯄꯤꯁꯤꯅ ꯂꯧꯗꯕ ꯌꯥꯗꯦ ꯍꯥꯏꯔꯗꯤꯅꯦ ꯅꯪ ꯌꯨꯝꯁꯤꯗ ꯂꯩꯕ ꯌꯥꯔꯣꯏ ꯈꯪꯕ꯭ꯔꯥ ꯅꯪ ꯌꯨꯝꯁꯤꯗ ꯑꯃꯅ ꯈꯣꯡꯗꯥꯔꯛꯄ ꯌꯥꯔꯣꯏ ꯆꯠꯈ꯭ꯔ ꯆꯠꯂꯣ ꯅꯪ ꯁꯤꯈ꯭ꯔꯦꯅ ꯈꯜꯂꯕꯅꯦ ꯊꯃꯣꯏꯁꯤꯗꯒꯤ ꯅꯪꯕꯨ ꯃꯃꯤ ꯃꯨꯊꯠꯈ꯭ꯔꯕꯅꯦ ꯑꯩꯒꯤ ꯆꯃꯉꯥꯟꯁꯤꯅ ꯉꯁꯤ ꯁꯤꯈ꯭ꯔꯦ ꯀꯩꯅꯣ ꯇꯥꯛꯄꯤꯔꯤꯕꯗꯨꯕꯨ ꯄꯥꯕꯨꯡ ꯂꯝꯍꯦꯟꯕ ꯅꯆꯥ ꯑꯩꯕꯨ ꯄꯥꯕꯨꯡꯅ ꯆꯩꯅꯤꯡꯕ ꯆꯩꯕꯗ ꯅꯆꯥ ꯀꯩꯁꯨ ꯋꯥꯔꯧꯗꯦ ꯅꯆꯥ ꯑꯩꯕꯨ ꯁꯤꯈ꯭ꯔꯦꯅ ꯈꯜꯂꯁꯨ
ꯅꯨꯡꯁꯤꯗꯦ ꯍꯥꯏꯅ ꯏꯟꯊꯣꯛꯑꯁꯨ ꯅꯁꯥ ꯑꯩꯒꯤ ꯊꯃꯣꯏꯁꯤꯗꯗꯤ ꯄꯥꯕꯨꯡꯕꯨ ꯀꯥꯎꯒꯗꯕ ꯀꯩꯁꯨ ꯂꯩꯇꯤꯌꯦ ꯅꯁꯥꯅ ꯄꯥꯕꯨꯡ ꯅꯨꯡꯁꯤꯕꯗꯤ ꯃꯨꯟꯅꯥꯏꯗ꯭ꯔꯕ ꯅꯨꯡꯁꯤꯕꯅꯤ ꯅꯁꯥꯒꯤ ꯁꯣꯏꯕꯁꯤ ꯑꯃꯗꯤ ꯄꯥꯕꯨꯡꯅ ꯉꯥꯛꯄꯤꯌꯨꯀꯣ ꯅꯁꯥ ꯆꯠꯆꯔꯒꯦ ꯇꯥꯆꯥ ꯅꯪ ꯆꯠꯈꯤꯅꯣ ꯅꯪ ꯌꯨꯝꯁꯤ ꯀꯩꯒꯤ ꯊꯥꯗꯣꯛꯑ ꯆꯠꯇꯣꯏꯅꯣ ꯑꯩ ꯄꯥꯕꯨꯡꯗ ꯁꯥꯎꯗꯅꯕ ꯍꯥꯏꯒꯦ ꯅꯪ ꯆꯠꯈꯤꯅꯣ ꯇꯥꯆꯥ ꯑꯇꯣꯝꯕ ꯅꯪꯗꯤ ꯄꯥꯕꯨꯡ ꯍꯥꯏꯕꯤꯂꯨꯀꯣ ꯇꯥꯆꯧ ꯆꯠꯂꯒꯦ ꯇꯥꯆꯥ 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 제 ꯅꯥꯎ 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 ꯅꯪ ꯀꯩꯒꯤꯅꯣ ꯑꯩꯉꯣꯟꯗ ꯀꯣꯜ ꯇꯧꯔꯛꯇ꯭ꯔꯤꯗꯣ ꯅꯪꯒꯤ ꯐꯣꯟꯗꯨꯁꯨ ꯀꯣꯜ ꯇꯧꯕ ꯆꯠꯇꯤꯌꯦ ꯅꯪ ꯑꯩꯉꯣꯟꯗꯁꯨ ꯋꯥꯔꯨꯕ꯭ꯔꯣ ꯆꯦ ꯑꯗꯨꯃꯥꯏꯅ ꯍꯥꯏꯒꯅꯨ ꯅꯥꯎ ꯆꯤꯆꯦꯒꯤ ꯐꯣꯟꯁꯦ ꯌꯥꯈꯤꯗꯕꯒꯤ ꯅꯣꯏ ꯀꯅꯥ ꯄꯥꯎ ꯐꯥꯎꯅꯕ ꯉꯝꯈꯤꯗꯕꯅꯤ ꯔꯦꯟꯗꯁꯨ ꯑꯩꯅ ꯆꯠꯂꯒ ꯍꯪꯉꯨꯕꯅꯤ ꯅꯪꯗꯤ ꯂꯩꯔꯝꯗ꯭ꯔꯦ ꯆꯤꯆꯦꯅꯁꯨ ꯅꯪꯕꯨ ꯑꯝꯇꯪ ꯊꯦꯡꯅꯔꯗꯤꯅ ꯈꯜꯂꯛꯄ ꯌꯥꯝ ꯀꯨꯏꯔꯕꯅꯤ ꯅꯥꯎ ꯍꯥꯏ ꯉꯥꯏꯈꯣꯅꯤ ꯅꯣꯏꯕꯣ ꯗꯨꯀꯥꯟꯅꯤꯅꯤ ꯅꯥꯎ ꯁꯦ ꯃꯃꯤꯡꯗꯤ ꯂꯥꯏꯖꯥ ꯍꯥꯏꯅ ꯊꯣꯜꯂꯕꯅꯤ ꯂꯩꯃꯇꯣꯟ ꯑꯩꯈꯣꯏꯁꯨ ꯂꯝ ꯑꯃ ꯂꯧꯔꯒ ꯌꯨꯝ ꯁꯥꯔꯤ ꯇꯤꯗꯤꯝꯔꯣꯠꯇ ꯅꯪ ꯁꯪꯉꯗꯤ ꯆꯠꯂꯨꯁꯤꯗꯅ ꯇꯦ ꯑꯩ ꯍꯌꯦꯡ ꯁꯣꯏꯗꯅ ꯂꯥꯛꯆꯒꯦ ꯉꯁꯤꯁꯦ ꯑꯩꯁꯦ ꯌꯨꯝꯗ ꯄꯣꯠꯆꯩ ꯊꯝꯃꯨꯔꯒ ꯋꯥꯛꯁꯣꯞ ꯑꯃꯈꯛꯀꯤ ꯌꯨꯅꯤꯚꯔꯁꯤꯇꯤ ꯆꯠꯇꯕ ꯌꯥꯗ꯭ꯔꯦ ꯑꯗꯣ ꯑꯩ ꯐꯣꯟ ꯅꯝꯕꯔ ꯄꯤꯔꯛꯀꯦ ꯅꯪ ꯁꯦꯞ ꯇꯧꯁꯜꯂꯨ ꯅꯪꯒꯤ ꯈꯨꯠꯇꯨ ꯄꯤꯔꯛꯑꯣ ꯃꯉꯥꯜ Will you marry me? 이반이 마땀 kharabu디 watliko. 파이리브 쿠체 시는 사긴 낭샤 아이의 분식이 오해라바니 낭쇼 코칭도 인티전 찰루고 아이쇼 칸노 하나기 바바다 하이라가 아이쇼 파마우스터는 레릭 아두가 라이쇼 칸노 파나바 ꯑꯩꯁꯨ ꯀꯣꯆꯤꯡ ꯆꯠꯄ ꯍꯧꯔꯗꯤ ꯏꯕꯥꯅꯤ ꯄꯥꯛ ꯎꯅꯕ ꯐꯪꯉꯔꯣꯏꯀꯣ ꯑꯩ ꯅꯪꯕꯨ ꯊꯥꯖꯩꯌꯦ ꯅꯨꯡꯇꯤꯒꯤ ꯀꯣꯂꯦꯖꯇ ꯎꯅꯗ꯭ꯔꯕꯁꯨ ꯅꯨꯡꯁꯤꯕꯗꯤ ꯍꯧꯅꯒꯨꯝꯁꯤꯀꯣ ꯅꯪꯅ ꯉꯁꯤ ꯄꯥꯏꯔꯤꯕ ꯑꯩꯒꯤ ꯈꯨꯠꯁꯦ ꯄꯨꯟꯁꯤꯒꯤ ꯊꯥꯗꯣꯛꯀꯦ ꯈꯟꯒꯅꯨꯀꯣ ꯃꯉꯥꯜ ꯅꯪ ꯑꯩꯕꯨ ꯊꯥꯖꯗ꯭ꯔꯤꯁꯤ ꯅꯠꯇ꯭ꯔꯥ ꯃꯤꯠꯅ ꯎꯔꯕꯧ ꯃꯤꯅꯝꯒꯤ ꯈꯜꯂꯤꯕ ꯍꯥ ꯊꯥꯖꯗꯦ ꯑꯩ ꯅꯪꯕꯨ ꯁꯨꯛꯊꯥ ꯊꯥꯖꯗꯦ ꯑꯩ ꯐꯣꯟꯗꯣ ꯀ꯭ꯂꯥꯁ ꯌꯧꯕꯒꯤ ꯁꯥꯏꯂꯦꯟ ꯊꯝꯕꯅꯤ ꯌꯥꯔꯦ ꯅꯪ ꯋꯥ ꯃꯈꯥ ꯇꯥꯔꯛꯀꯅꯨ ꯆꯠꯂꯣ ꯆꯠꯈ꯭ꯔꯣ ꯆꯠꯂꯣ ꯑꯩ ꯀꯩꯗꯧ ꯍꯥꯏꯕꯅꯣ ꯁꯦ ꯍꯥꯏꯌꯨ ꯅꯪꯅ ꯊꯥꯖꯅꯕ ꯑꯩ ꯀꯩꯗꯧ ꯍꯥꯏꯕꯅꯣ ꯀꯩ ꯃꯊꯧ ꯇꯥꯗꯦ ꯆꯠꯈ꯭ꯔꯣ ꯆꯠꯂꯣ ꯑꯩ ꯆꯠꯂꯣꯏ ꯑꯩ ꯁꯨꯡꯆꯠ ꯆꯠꯂꯣꯏ ꯑꯩ ꯅꯪ ꯅꯨꯡꯁꯤꯌꯦ ꯑꯩꯒꯤꯗꯤ ꯅꯪ ꯅꯠꯇꯅ ꯀꯅꯥꯁꯨ ꯂꯩꯇꯦ चलो चलो चलो
ꯂꯩꯃꯥ ꯂꯩꯃꯧ ꯍꯧꯒꯠꯂꯨꯁꯤ ꯆꯥꯛ ꯈꯔ ꯆꯥꯁꯤ ꯇꯞꯅ ꯍꯧꯒꯠꯂꯨꯁꯤ ꯁꯦ ꯃꯣꯟꯁꯤꯗ ꯉꯥꯟꯗꯣꯛꯁꯤ खरा फरबो नंबा चाका थोक्सिको से इसिंग तकेरा तामो सी कईदेनो कमाई सोइनो करम कांदा सोइनोबा किसु सोपंगा ती ngasa hingjang semada khitang khak sokibani aina maram oiraga tamogi khosi soale aise am patte ko leima kaigino nang dumai haidubo sidi nangna thon buju natana kisu yam kan sopanga tisi adumai haiganu si ai sa kaisu tawdi ngasai aina thongba chak chadan chakhibaduda aina oina ge khallaga isa nungai taba sajanabani angau bisidi ai lanjare angau bisidi adumai haiganu si aisu shoigreba ngasai nangna thongba chak phok sadana chatkibada mathangdagidi aigi thawaina puning wa haugadabdaba ai tawroiba se mama su bukla mamani isa thoi su mabukla mamani se chaka thoksiko